Inkre, inkre. Shin marola matariba. Kari nunga sino manini sidi. Utong na su inkre ne taurisa. Maketu na kada dong lehora. Ing sida. Biri masay makakta dum. Singing le ibni nisa. Oh, sida lele. 그래 바보입니다. 아이 그나노네 그이 록당 상마야들 랩리비 누비시나 아이 앙아마수 뽑으라 빰브라 그리노메 떠우리네 시워 나띠 아유 만나 잉것이다 마학디 마펌시다 그이도리바 똑로 낭부 그이도게 이마기 붕어 nang nakapataraga imagi thamoy se ubang amdrene imagi ningte ahing sipa tumlagtabadagi sadi yam na wararin se mama kon ge ba se mama kon ge se tum bema ibima bukanano ayu angan masida mafam masida kademli Ibema bukanano. Ayu angan basida mafam sida kari dauram libano. Nati nangbu lambi ka lamang naraba haibadura lehe. Nati kura ay. Hayo. Nang na mafam masida matau karam na lak libano kaday dagino. Kura ay. Imphal sahargi masi amadagini. Kari gumba khudong tiba thawdok amadagi. Mafam masida yaurakibani. Karamba khudong thiba thawdokno hayo khurada sengna hekta hayo nati aigi wari sibu lithokla si ngaikho nangi sibu napuroi bakati leiriba natrane hoi leiri khura aduga kari gidamakta pikli banganga siga mafam sida nate nang lamsat naidabi soidana oirini Karino haibiri badubu khura lamsat naidi haidana atheng bahing sida napuroi bana tanthobirakle natra nate khura wakhal adu onare wabadagi waraba tonbadagi tolaba punsi sida hingbagi mamal leitraba nasani kogla roidaba badanamgi masu amuk sangjan biranu khura adudi hayo nakna oirakliba phibamsi karino phare khurana adu yongna singna birabati nasa wari lizake munna tabiyu ko khura liyu sumna liyu hey adugan hey bema khura di minam yade ko khura nasadi laibak yamna thirabini pokpadagi hauna nungaiba masak khangjaraktrabini aina piklingaida ima baba animak laikhidre hai aina mirol tarak badadi babaga pokminaba ine amana aibu naw kon biram shu haibata shu chatlu haibata sat ine dugi awami sei kayagi marakta wana punchi lenjarakki kura bema hayo makadi aduga amuk sukura saurakli Thaja yonjabagi matam yorakle haidun nasabu mamal lawduna loya kauba doctor amagi mafamda yonthok birakki adubu doctor loyadi doctor ama oibagi phajaraba gun pumnamak mangkhraba phatraba lamchattana lamjingkhraba misak ama oiramle kura bema tamusu hanbiredana kayam kuirage hanbirakba ai halakpa yam kuirab jani jamona nate yumdadi ngahak phaw leitramina ai halakpa ga si khangpo na tene ha kaino habiri badubo awangi boyai khoigi angangdo anaba henjile hai aduda ngahak tang chatlubani kaino tamosune anirak ahumrak ni kau balak lamliba lakmandraba duda makhale kaige doctor basando hairura male aina sakhibada masu laklamli ai natrasu atopa doctor ama hairudona layeng halibdo yam pharam madudane ai nuai te kari su tawte
ꯑꯗꯨꯒꯤ ꯋꯥꯗꯣ ꯋꯥ ꯅꯠꯇꯦꯗ ꯇꯥꯃꯣ ꯃꯈꯣꯏꯒꯤ ꯏꯃꯨꯡꯗꯨꯁꯨ ꯑꯩ ꯆꯞ ꯆꯥꯅ ꯈꯪꯉꯤꯅꯦ ꯃꯈꯣꯏꯗꯣ ꯑꯅꯥꯕꯇ ꯌꯦꯡꯒꯦ ꯁꯦꯜꯗꯤ ꯄꯤꯔꯣꯏ ꯍꯥꯏꯕ ꯏꯃꯨꯡ ꯖꯥꯠꯇꯨꯅꯤ ꯍꯣꯏꯗ ꯃꯈꯣꯏꯁꯨ ꯇꯥꯃꯣꯕꯨ ꯀꯅꯥ ꯅꯠꯇꯦ ꯍꯥꯏꯗꯨꯅ ꯇꯧꯖꯕ ꯑꯣꯏꯔꯤꯅꯤ ꯇꯥꯃꯣ ꯂꯩꯕꯁꯦ ꯃꯈꯣꯏꯗꯁꯨ ꯆꯥꯎꯊꯣꯛꯆꯔꯤꯕꯅꯤ ꯀꯩꯅꯣ ꯃꯗꯨ ꯌꯥꯕ ꯅꯠꯇꯦꯅꯦ ꯅꯠꯇꯦ ꯑꯩꯅ ꯗꯣꯛꯇꯔ ꯑꯣꯏꯔꯛꯄꯁꯤꯕꯨ ꯊꯥꯊꯥꯗ ꯑꯣꯏꯔꯛꯄ꯭ꯔꯣ ꯁꯦꯜ ꯀꯣꯛꯊꯣꯛ ꯑꯃ ꯆꯪꯉꯒ ꯑꯣꯏꯔꯛꯂꯤꯕ ꯇꯥꯃꯣ ꯃꯈꯣꯏꯕꯨ ꯑꯩꯅ ꯗꯣꯛꯇꯔ ꯇꯝꯕꯗ ꯁꯦꯜ ꯂꯨꯄꯥ ꯑꯃ ꯃꯇꯦꯡ ꯄꯥꯡꯈꯤ ꯍꯥꯏꯕ꯭ꯔꯣ ꯌꯥꯔꯦꯁꯦ ꯀꯔꯤꯁꯨ ꯅꯠꯇꯕꯁꯤꯗ ꯇꯥꯃꯣ ꯗꯣꯛꯇꯔ ꯍꯥꯏꯕꯁꯦ ꯁꯦꯜ ꯂꯧꯗꯨꯅ ꯑꯅꯥꯕꯁꯤꯡꯕꯨ ꯂꯥꯌꯦꯡꯕꯗꯨ ꯈꯛꯇ ꯅꯠꯇꯤꯌꯦ ꯁꯦꯜ ꯂꯧꯕ ꯂꯧꯗꯕ ꯊꯤꯗꯅ ꯂꯩꯇ ꯂꯥꯏꯔꯕ ꯎꯄꯥꯏ ꯂꯩꯖꯗ꯭ꯔꯕ ꯇꯣꯜꯂ ꯇꯥꯔꯕꯁꯤꯡꯕꯨ ꯅꯤꯡꯊꯤꯅ ꯂꯥꯌꯦꯡꯕꯤꯒꯗꯕꯅꯤ ꯐꯖꯅ ꯁꯦꯕꯥ ꯇꯧꯕꯤꯒꯗꯕꯅꯤ ꯅꯪꯒꯤꯁꯦ ꯑꯩꯉꯣꯟꯗ ꯄꯥꯎꯇꯥꯛ ꯄꯤꯔꯤꯕ ꯍꯥꯏꯗꯨꯔꯥ ꯅꯠꯇꯦꯗ ꯑꯆꯨꯝꯕꯗꯣ ꯍꯥꯏꯕꯒꯤ ꯋꯥꯅꯤ ꯂꯧꯕꯤꯕ ꯂꯧꯕꯤꯗꯕ ꯍꯥꯏꯕꯗꯨꯗꯤ ꯇꯥꯃꯣꯒꯤ ꯋꯥꯅꯤꯗꯅ ꯌꯥꯔꯦ ꯇꯣ ꯅꯪꯒꯤ ꯋꯥꯁꯦ ꯑꯩ ꯀꯔꯤꯝꯇ ꯇꯥꯅꯤꯡꯗ꯭ꯔꯦ ꯑꯗꯣ ꯑꯉꯥꯡꯗꯨꯒꯤ ꯑꯅꯥꯕꯗꯣ ꯐꯤꯕꯝ ꯌꯥꯝ ꯐꯠꯇ꯭ꯔꯕꯅꯤ ꯇꯥꯃꯣꯁꯨ ꯉꯥꯏꯍꯥꯛꯇꯪ ꯆꯠꯂꯒ ꯍꯪꯕꯤꯔꯨꯕꯅ ꯐꯠꯇ꯭ꯔꯣ ꯅꯪꯁꯨ ꯑꯣꯟꯊꯣꯛꯅ ꯋꯥ ꯌꯥꯝꯈ꯭ꯔꯦꯗꯀꯣ ꯅꯠꯇꯦ ꯁꯤꯒꯤ ꯁꯤꯖꯟꯅꯤ ꯀꯩꯅꯣ ꯑꯅꯥꯕ ꯀꯣꯏꯊꯤ ꯊꯤꯔꯒ ꯂꯥꯌꯦꯡꯒꯗꯕ ꯗꯣꯛꯇꯔꯗꯣ ꯑꯩ ꯅꯠꯇꯦ ꯑꯩ ꯅꯠꯇꯦ ꯍꯥꯏꯔꯤꯁꯤꯅꯤ ꯇꯥꯃꯣ ꯑꯁꯣꯝꯗꯅ ꯃꯔꯣꯜ ꯑꯃ ꯍꯣꯁꯄꯤꯇꯥꯜꯗ ꯑꯁꯣꯜ ꯑꯅꯥ ꯑꯇꯦꯛ ꯑꯀꯥꯏ ꯃꯌꯥꯝꯒꯤ ꯁꯦꯕꯥ ꯏꯁꯥꯁꯦ ꯉꯥꯛꯇ ꯄꯣꯊꯥꯕ ꯁꯪꯗꯕꯅꯦꯕꯁꯦ ꯇꯥꯃꯣꯒꯤꯗꯨꯁꯨ ꯋꯥ ꯅꯠꯇꯦꯗ ꯃꯌꯥꯝꯗꯨꯒꯤ ꯁꯦꯕꯥꯒꯤꯗꯃꯛ ꯈꯜꯂꯒ ꯗꯣꯛꯇꯔ ꯇꯝꯕꯤꯔꯛꯂꯤꯕ ꯅꯠꯇ꯭ꯔꯣ ꯅꯠꯇꯦ ꯑꯗꯨꯕꯨ ꯗꯣꯛꯇꯔ ꯑꯃꯒꯤ ꯆꯞ ꯆꯥꯕ ꯋꯥꯍꯩꯔꯣ ꯑꯣꯏꯔꯣꯏꯇꯣ ꯑꯩꯅ ꯍꯥꯏꯔꯤꯁꯤꯅꯤ ꯈꯪꯉꯕ ꯁꯦ ꯐꯔꯦꯁꯦ ꯇꯣꯛꯂꯁꯤ ꯉꯥꯏꯍꯥꯛꯇꯪ ꯄꯣꯊꯥꯅꯕ ꯑꯗꯨꯝ ꯇꯧꯕꯤꯔꯣ ꯆꯥ ꯁꯦꯝꯂꯛꯎꯔꯥ ꯅꯠꯇ꯭ꯔꯒꯅ ꯁꯪꯒꯣꯝ ꯑꯣꯏꯅ ꯊꯛꯁꯤꯔꯣ ꯁꯦꯝꯂꯨꯔꯅꯨ ꯌꯥꯔꯦ ꯑꯩ ꯀꯔꯤꯝꯇ ꯊꯛꯅꯤꯡꯗ꯭ꯔꯦ ꯆꯠꯀꯗꯕꯅꯦ ꯉꯥꯏꯍꯥꯛꯇ ꯉꯥꯏꯔꯕꯅꯤ ꯀꯗꯥꯏꯗ ꯑꯃꯨꯛ ꯆꯠꯄꯤꯗꯣꯏꯅꯣ ꯍꯜꯂꯛꯄꯗꯁꯨ ꯉꯥꯏꯔꯤ ꯉꯥꯏꯍꯥꯛꯇꯪ ꯄꯣꯊꯥꯔꯒ ꯆꯠꯄꯤꯕꯅ ꯍꯦꯟꯅ ꯐꯔꯣꯏꯗ꯭ꯔꯣ ꯅꯪꯒꯤ ꯍꯧꯅꯕꯤ ꯇꯧꯔꯛꯂꯕ ꯀꯔꯤꯒꯤꯅꯣ ꯑꯩꯅ ꯆꯠꯄ ꯈꯨꯗꯤꯡꯒꯤ ꯅꯪꯅ ꯑꯁꯨꯛ ꯌꯥꯝꯅ ꯌꯦꯡꯁꯤꯜꯂꯤꯁꯤꯕꯣ ꯌꯦꯡꯁꯤꯟꯕꯒꯤ ꯋꯥ ꯅꯠꯇꯤꯌꯦ ꯇꯥꯃꯣ ꯀꯗꯥꯏꯗ ꯆꯠꯄꯤꯒꯗꯧꯔꯤꯕꯅꯣ ꯍꯪꯖꯕꯒꯤ ꯋꯥꯅꯤ ꯃꯁꯤꯕꯨ ꯃꯤꯅ ꯍꯪꯅꯗꯕ ꯋꯥꯔꯣ ꯑꯩꯅ ꯆꯠꯀꯗꯧꯔꯤꯁꯦ ꯑꯔꯨꯕ ꯊꯕꯛ ꯑꯃ ꯂꯩꯗꯨꯅ ꯆꯠꯀꯗꯧꯔꯤꯕ ꯅꯨꯃꯤꯗꯥꯡ ꯋꯥꯏꯔꯝꯒꯤ ꯄꯥꯔꯇꯤ ꯇꯧꯕ ꯆꯠꯄꯤꯗꯧ ꯑꯣꯏꯔꯤꯅꯤꯅꯦ ꯃꯗꯨꯁꯨ ꯑꯩꯒꯤ ꯑꯄꯥꯝꯕꯒꯤ ꯃꯈꯥ ꯄꯣꯜꯂꯦ ꯑꯩꯅ ꯆꯠꯅꯤꯡꯕ ꯑꯩꯅ ꯇꯧꯅꯤꯡꯕꯗꯅꯦ ꯀꯔꯤꯝꯇ ꯅꯪꯅ ꯊꯤꯡꯕꯩ ꯃꯊꯧ ꯂꯩꯇꯦ ꯇꯥꯃꯣ ꯃꯇꯝ ꯈꯔꯒꯤ ꯇꯨꯡꯗꯗꯤ ꯈꯨꯔꯥ ꯕꯦꯃꯥ ꯃꯍꯥꯛ ꯌꯨꯝꯗ ꯐꯥꯎꯕ ꯅꯤꯡꯊꯤ ꯅꯨꯡꯉꯥꯏꯅ ꯍꯟꯖꯤꯜꯂꯛꯇ꯭ꯔꯦ ꯈꯨꯔꯥ ꯉꯔꯥꯡ ꯅꯨꯃꯤꯗꯥꯡ ꯑꯊꯦꯡꯕꯗ ꯈꯪꯍꯧꯗꯅ ꯃꯍꯥꯛ ꯅꯨꯄꯤ ꯑꯃꯒ ꯂꯣꯏꯅꯅ ꯂꯥꯛꯃꯤꯟꯅꯈꯤ ꯑꯗꯨꯒ ꯏꯃꯥ ꯏꯆꯥꯕꯨꯅ ꯌꯨꯝꯗꯨꯗ ꯂꯩꯕ ꯉꯝꯗꯅꯕ ꯑꯣꯠꯄ ꯅꯩꯕ ꯍꯧꯔꯛꯈꯤ ꯕꯦꯃꯥ ꯃꯤꯀꯨꯞꯇꯨꯗ ꯑꯩꯒꯤ ꯈꯥꯡꯕ ꯉꯝꯕꯒꯤ ꯊꯧꯅꯥ ꯄꯨꯝꯅꯃꯛ ꯃꯥꯡꯈꯤ ꯈꯨꯔꯥ ꯕꯦꯃꯥ ꯄꯤꯁꯛ ꯄꯤꯛꯂꯤꯕ ꯏꯆꯥꯕꯨ ꯏꯇꯥꯅꯨꯡꯗ ꯆꯦꯆꯦꯠ ꯀꯣꯟ ꯁꯣꯛꯂꯃꯝꯂꯕ ꯑꯍꯤꯡꯒꯤ ꯑꯀꯤ ꯇꯨꯖꯨꯡꯕ ꯊꯧꯗꯣꯛ ꯀꯌꯥꯗꯨꯕꯨ ꯁꯤꯡꯅꯗꯨꯅ ꯑꯩ ꯃꯥꯏꯀꯩ ꯈꯪꯗꯅ ꯆꯦꯜꯂꯛꯈꯤꯕꯅꯦ ꯈꯨꯔꯥ ꯃꯥꯏꯀꯩ ꯈꯪꯗꯅ ꯆꯦꯜꯂꯛꯈꯤꯕꯅꯦ ꯑꯗꯣ ꯈꯨꯔꯥ ꯅꯁꯥ ꯀꯔꯤꯒꯨꯝꯕ ꯑꯃꯠꯇꯒ ꯍꯥꯏꯖꯒꯦ ꯍꯥꯏꯕꯕꯨ ꯍꯥꯏꯌꯨꯅꯦ ꯋꯥꯔꯤꯗꯨꯅ ꯆꯨꯝꯕ ꯑꯣꯏꯔꯕꯗꯤ ꯈꯨꯔꯥ ꯉꯝꯂꯤꯕ ꯃꯈꯩꯅꯒꯤ ꯃꯇꯦꯡ ꯄꯥꯡꯒꯦ ꯑꯗꯨ ꯈꯨꯔꯥ ꯍꯥꯏꯌꯨ ꯅꯁꯥ ꯃꯐꯝꯁꯤꯗ ꯃꯇꯝ ꯈꯔꯇꯒ ꯂꯩꯖꯈꯤꯒꯦ ꯍꯥꯏꯕꯕꯨ ꯂꯩꯌꯨ ꯏꯕꯦꯝꯃ ꯃꯇꯝ ꯈꯔꯇ ꯅꯠꯇ꯭ꯔꯕꯁꯨ ꯅꯪꯅ ꯂꯩꯒꯦ ꯍꯥꯏꯕ ꯃꯈꯩ ꯂꯩꯌꯨ ꯏꯆꯥꯁꯤꯗꯤ ꯈꯨꯔꯥ ꯈꯨꯔꯥ ꯇꯥꯕꯤꯔꯤꯕ꯭ꯔꯣ ꯈꯨꯔꯥ ꯇꯥꯔꯦ ꯏꯕꯦꯝꯃ ꯖꯃꯨꯅꯥ ꯅꯠꯇ꯭ꯔꯅꯦ ꯃꯥꯅꯦ ꯈꯨꯔꯥ ꯊꯣꯡꯁꯦ ꯑꯃꯨꯛꯇ ꯍꯥꯡꯗꯣꯛꯄꯤꯌꯣ ꯍꯥꯡꯂꯒꯦ ꯍꯩ ꯀꯔꯤ ꯇꯧꯔꯒꯦꯅꯦ ꯍꯦ ꯏꯕꯦꯝꯃ ꯑꯁꯨꯛ ꯊꯦꯡꯅ ꯈꯨꯔꯥ ꯑꯩꯈꯣꯏ ꯁꯅꯥꯊꯣꯏꯗꯣ ꯉꯁꯥꯏ ꯁ꯭ꯀꯨꯜ ꯍꯜꯂꯛꯄꯗꯒꯤ ꯃꯁꯥ ꯅꯨꯡꯉꯥꯏꯇꯦ ꯍꯥꯏꯌꯦ ꯈꯨꯔꯥ ꯏꯁꯨ ꯁꯅꯥꯊꯣꯏꯕꯣ ꯍꯣꯏ ꯈꯨꯔꯥ ꯆꯥ ꯊꯛꯎ ꯍꯥꯏꯕꯁꯨ ꯀꯔꯤꯃꯠꯇ ꯌꯥꯗꯦ ꯃꯁꯥꯁꯨ ꯌꯥꯝꯅ ꯁꯥꯒꯠꯂꯦ ꯈꯨꯔꯥ ꯑꯗꯨꯗꯤ ꯀꯝꯗꯧꯅꯤ ꯏꯕꯦꯝꯃ ꯗꯣꯛꯇꯔ ꯑꯃ ꯊꯤꯍꯜꯂꯨꯒꯗꯕꯁꯨ ꯃꯥꯒꯤ ꯀꯀꯥꯁꯨ ꯍꯧꯖꯤꯛ ꯐꯥꯎꯕ ꯍꯜꯂꯛꯇ꯭ꯔꯤꯅꯦ ꯍꯦ ꯇꯧꯔꯤꯁꯦ ꯁꯅꯥꯊꯣꯏꯒꯤ ꯃꯅꯥꯛꯇ ꯂꯧꯁꯪꯗ ꯀꯨꯝꯊꯔꯒ ꯉꯥꯏꯍꯥꯛꯇꯪ ꯂꯩꯕꯤꯔꯝꯃꯨ ꯗꯣꯛꯇꯔꯗꯣ ꯑꯩ ꯑꯣꯏꯅ ꯍꯦꯛꯇ ꯊꯤꯖꯔꯨꯔꯒꯦ ꯍꯣꯏꯅꯦ ꯂꯩꯕꯕꯨꯗꯤ ꯂꯩꯔꯝꯒꯦꯅꯦ ꯍꯦ ꯑꯗꯨꯗ ꯑꯁꯨꯛ ꯊꯦꯡꯂꯕ ꯃꯇꯝꯁꯤꯗ ꯅꯪꯅ ꯀꯗꯥꯏꯗꯒꯤ ꯗꯥꯛꯇꯔꯅꯣꯅꯦ ꯊꯤꯔꯨꯒꯗꯕꯁꯤꯕꯣ ꯃꯐꯝꯁꯤꯗ ꯑꯅꯧꯕ ꯗꯣꯛꯇꯔ ꯑꯃ ꯂꯥꯛꯏ ꯍꯥꯏꯌꯦ ꯈꯨꯔꯥ
ꯑꯗꯨꯗ ꯑꯣꯏꯅ ꯍꯦꯛꯇ ꯆꯠꯂꯒꯦ ꯃꯗꯨꯒꯤ ꯗꯣꯛꯇꯔꯗꯣ ꯈꯣꯔꯥꯗꯤ ꯑꯣꯟꯊꯣꯛꯅ ꯃꯥꯏ ꯆꯥꯅꯈꯤꯗ꯭ꯔꯦ ꯍꯣꯏ ꯅꯪꯅꯕꯨꯗꯤ ꯊꯦꯡꯅꯗ꯭ꯔꯤꯕꯒꯤ ꯑꯃ ꯍꯥꯏꯔꯤꯕ ꯀꯔꯤ ꯇꯧꯒꯦꯅꯦ ꯈꯨꯔꯥ ꯈꯪꯗꯦ ꯏꯕꯦꯝꯃ ꯋꯥꯉꯥꯡ ꯁꯉꯥꯡꯅ ꯅꯨꯡꯁꯤꯗ꯭ꯔꯤꯕ ꯂꯥꯏꯌꯦꯡꯂꯤꯅꯤ ꯍꯥꯏꯗꯨꯅ ꯇꯧꯔꯤꯗꯣ ꯇꯟꯗꯦ ꯃꯥꯟꯗꯦ ꯃꯤꯠ ꯑꯣꯟꯊꯣꯛꯅ ꯅꯥ ꯈꯔ ꯄꯣꯅꯤ ꯏꯕꯦꯝꯃ ꯃꯤꯌꯥꯝꯒꯤ ꯁꯦꯕꯥꯒꯤꯗꯃꯛꯇ ꯂꯩꯔꯤꯕ ꯃꯈꯣꯏꯅ ꯄꯪꯇꯧꯁꯨ ꯇꯧꯕ ꯌꯥꯄꯣꯟꯇꯦꯗ ꯈꯨꯔꯥ ꯍꯥꯏꯅꯗꯨꯅ ꯌꯦꯡꯂꯒ ꯂꯣꯏꯔꯦ ꯐꯔꯦ ꯆꯠꯂꯣ ꯑꯗꯨꯗꯤ ꯈꯨꯔꯥ ꯑꯩ ꯆꯠꯂꯨꯒꯦ ꯌꯧꯔꯣ ꯌꯨꯝꯁꯤꯕꯨ ꯀꯅꯥ ꯂꯩꯒꯦ ꯗꯣꯛꯇꯔ ꯀꯅꯥꯅꯣꯅꯦ ꯍꯧꯖꯤꯛꯄꯨ ꯑꯁꯨꯛ ꯊꯦꯡꯂꯀꯥꯟꯁꯤꯗ ꯄꯦꯜꯂꯤꯍꯦ ꯁꯩꯇ ꯄꯨꯔꯅꯤꯃꯥ ꯀꯩꯗꯧꯔꯒꯦ ꯇꯥꯃꯣ ꯍꯧꯖꯤꯛ ꯐꯥꯎꯕ ꯇꯨꯝꯗ꯭ꯔꯤꯕ꯭ꯔꯣ ꯍꯩ ꯂꯥꯡꯒꯅꯨ ꯇꯨꯝꯗꯕ ꯅꯠꯇꯦꯅꯦꯍꯦ ꯇꯨꯝꯂꯨꯔꯝꯅꯤꯅꯦ ꯀꯅꯥꯅꯣ ꯌꯦꯡꯉꯣ ꯃꯄꯥꯟꯗ ꯑꯩ ꯍꯪꯉꯤꯁꯦ ꯅꯪ ꯊꯣꯛꯄ ꯈꯨꯝꯈꯣꯀꯣ ꯑꯩ ꯇꯨꯝꯃꯨꯔꯗꯅꯤꯍꯦ ꯃꯅꯨꯡꯗ ꯃꯤ ꯋꯥ ꯉꯥꯡꯅꯕꯒꯤ ꯃꯈꯣꯟꯁꯨ ꯇꯥꯏ ꯑꯗꯨꯒ ꯑꯩꯅ ꯀꯧꯕꯗꯅ ꯇꯥꯗ꯭ꯔꯤꯁꯤꯕꯨ ꯇꯥꯕꯤꯔꯤꯕ꯭ꯔꯣ ꯌꯨꯝꯁꯤꯕꯨ ꯀꯅꯥ ꯂꯩꯒꯦ ꯗꯣꯛꯇꯔ ꯑꯃꯨꯛꯇ ꯎꯅꯖꯒꯦ ꯗꯣꯛꯇꯔ ꯍꯣ ꯀꯅꯥꯅꯣ ꯀꯩꯗꯧꯔꯒꯦ ꯑꯁꯨꯛ ꯊꯦꯡꯂꯕ ꯀꯥꯟꯁꯤꯗ ꯏꯅꯥꯎ ꯑꯩ ꯂꯥꯏꯕꯛ ꯌꯥꯝꯅ ꯊꯤꯔꯕꯤ ꯀꯅꯥꯒꯨꯝꯕꯤ ꯑꯃꯅꯤ ꯑꯩꯒꯤ ꯑꯉꯥꯡ ꯑꯃ ꯃꯁꯥ ꯉꯝꯗ꯭ꯔꯕ ꯑꯗꯨꯗ ꯗꯣꯛꯇꯔ ꯑꯃꯨꯛꯇ ꯎꯅꯖꯒꯦ ꯇꯧꯕꯅꯤ ꯁꯦ ꯊꯣꯡꯁꯦ ꯑꯃꯨꯛꯇ ꯍꯥꯡꯗꯣꯛꯄꯤꯌꯨ ꯑꯩ ꯗꯣꯛꯇꯔ ꯑꯃꯨꯛꯇ ꯎꯅꯖꯒꯦ ꯈꯣꯟꯖꯦꯜꯁꯤꯕꯨ ꯍꯥꯟꯅ ꯇꯥꯈ꯭ꯔꯨꯝ ꯇꯧꯏꯗ ꯑꯩꯕꯨ ꯍꯥꯡꯂꯔꯣꯏꯌꯦ ꯊꯣꯡꯒ ꯑꯃꯠꯇ ꯍꯥꯡꯂꯔꯣꯏꯌꯦ ꯃꯄꯥꯟꯗꯒꯤ ꯑꯗꯨꯝ ꯍꯥꯏꯕꯤꯔꯛꯑꯣ ꯌꯥꯅꯤ ꯁꯨꯝ ꯇꯧꯕꯅꯤ ꯏꯆꯦꯝꯃ ꯑꯩꯈꯣꯏ ꯗꯣꯛꯇꯔꯁꯦ ꯑꯅꯥꯕ ꯑꯃ ꯆꯠꯂꯨꯕꯗꯒꯤꯅꯦ ꯍꯟꯖꯤꯜꯂꯛꯄꯗ ꯉꯥꯏꯔꯤꯕ ꯇꯨꯝꯈ꯭ꯔ ꯃꯥꯜꯂꯦ ꯅꯣꯡꯉꯥꯜꯂꯒ ꯑꯣꯏꯅ ꯂꯥꯛꯄꯤꯔꯣ ꯅꯠꯇꯦ ꯏꯅꯥꯎ ꯌꯥꯔꯒꯗꯤ ꯑꯃꯨꯛꯇ ꯍꯥꯡꯗꯣꯛꯄꯤꯌꯨ ꯑꯉꯥꯡꯗꯣ ꯐꯅ ꯀꯟꯅ ꯉꯝꯍꯧꯗ꯭ꯔꯗꯅ ꯇꯧꯕꯅꯤ ꯗꯣꯛꯇꯔꯒꯤ ꯑꯋꯥꯃꯟ ꯃꯇꯤꯛ ꯆꯥꯅ ꯇꯧꯖꯒꯦ ꯏꯅꯥꯎ ꯑꯋꯥꯃꯟ ꯈꯛꯀꯤꯁꯨ ꯅꯠꯇꯦꯗ ꯏꯆꯦꯝꯃ ꯀꯔꯤꯅꯣ ꯃꯐꯝ ꯃꯇꯝ ꯑꯃ ꯍꯥꯏꯕꯁꯨ ꯂꯩꯔꯤꯗꯅ ꯍꯧꯖꯤꯛꯄꯨ ꯀꯅꯥꯅ ꯊꯣꯏꯅ ꯂꯥꯞꯄ ꯅꯠꯇꯦ ꯏꯁꯥꯒꯤ ꯊꯋꯥꯏ ꯑꯃꯨꯛꯇꯗꯤ ꯀꯟꯕꯤꯌꯨ ꯗꯣꯛꯇꯔꯗꯣ ꯌꯥꯅꯅꯕ ꯑꯃꯨꯛꯇ ꯍꯥꯏꯅꯕꯤꯌꯨ ꯏꯅꯥꯎ ꯍꯩꯃꯥ ꯁꯤꯗꯤ ꯌꯥꯝ ꯉꯥꯡꯉꯤꯅ ꯇꯨꯝꯅꯤꯡꯕꯁꯤꯗ ꯍꯣꯏ ꯌꯥꯔꯔꯣꯏꯗꯤ ꯌꯥꯔꯔꯣꯏ ꯀꯣ ꯍꯦꯛ ꯆꯠꯈ꯭ꯔꯣ ꯀꯩꯅꯣ ꯅꯣꯡꯉꯥꯜꯂꯒ ꯂꯥꯛꯑꯣ ꯀꯅꯥꯅꯣꯅꯦ ꯀꯅꯥꯅꯣ ꯄꯨꯔꯅꯤꯃꯥ ꯅꯪꯒ ꯑꯊꯦꯡꯕꯁꯤꯗ ꯋꯥꯔꯤ ꯁꯥꯟꯅꯩꯗꯨꯕꯣ ꯈꯪꯗꯦ ꯇꯥꯃꯣ ꯃꯆꯥ ꯑꯃ ꯅꯥꯏꯌꯦꯕ꯭ꯔꯥ ꯑꯩꯈꯣꯏ ꯗꯣꯛꯇꯔꯕꯨ ꯍꯪꯂꯤꯕ ꯌꯥꯔꯣꯏꯀꯣ ꯍꯥꯏꯈꯤ ꯌꯥꯗ꯭ꯔꯣ ꯍꯥꯏꯕ ꯌꯥꯕ ꯍꯥꯏꯔꯕꯅꯦ ꯑꯗꯨꯕꯨ ꯆꯠꯂꯨ ꯌꯥꯗꯦ ꯑꯣꯟꯊꯣꯛꯅꯕꯨ ꯑꯅꯝ ꯀꯟꯈ꯭ꯔꯦ ꯀꯩꯅꯣ ꯀꯅꯥꯅꯣ ꯉꯁꯤꯗꯤꯅꯦ ꯑꯩ ꯌꯥꯝ ꯋꯥꯔꯦ ꯆꯠꯂꯣ ꯍꯌꯦꯡ ꯅꯣꯡꯉꯥꯜꯂꯒꯅꯦ ꯀꯣꯟꯅ ꯂꯥꯛꯑꯣ ꯑꯃꯨꯛꯇ ꯃꯨꯟꯅ ꯈꯟꯊꯕꯤꯌꯨ ꯗꯣꯛꯇꯔ ꯊꯧꯑꯣꯏꯕꯤꯗꯕꯁꯨ ꯇꯧꯕꯤꯒꯅꯨ ꯑꯉꯥꯡꯗꯨꯒꯤ ꯃꯇꯧ ꯌꯦꯡꯕ ꯉꯝꯗꯗꯨꯅ ꯑꯩꯍꯥꯛ ꯂꯥꯛꯆꯕꯅꯤ ꯗꯣꯛꯇꯔꯒꯤ ꯇꯧꯕꯤꯃꯟ ꯀꯥꯎꯖꯔꯣꯏ ꯑꯩꯒꯤ ꯍꯥꯏꯕꯕꯨ ꯃꯍꯥꯛꯇꯅꯤ ꯏꯁꯥꯒꯤ ꯊꯋꯥꯏ ꯑꯃꯨꯛꯇꯗꯤ ꯀꯟꯕꯤꯌꯨ ꯀꯩꯗꯧꯕꯒꯦ ꯗꯣꯛꯇꯔ ꯁ꯭ꯋꯥꯏꯗ ꯀꯞꯁꯤꯟ ꯂꯥꯛꯁꯤꯟꯅꯅꯨꯅꯦ ꯇꯥꯅꯤꯡꯗꯦꯅꯦ ꯉꯁꯤꯒꯤꯗꯤꯅꯦ ꯅꯨꯡꯉꯥꯏꯗꯧ ꯃꯥꯟꯗ꯭ꯔꯦꯍꯦ ꯆꯠꯂꯣ ꯍꯌꯦꯡ ꯑꯣꯏꯅ ꯂꯥꯛꯑꯣ ꯗꯣꯛꯇꯔ ꯏꯆꯦꯝꯃ ꯑꯩꯈꯣꯏꯒꯤ ꯗꯣꯛꯇꯔꯁꯦ ꯋꯥꯃꯜꯂꯗꯨꯅ ꯌꯥꯝ ꯁꯥꯎꯔꯦ ꯆꯠꯂꯣ ꯅꯣꯡꯉꯥꯜꯂꯒ ꯑꯣꯏꯅ ꯂꯥꯛꯄꯤꯔꯣ ꯑꯩ ꯆꯠꯆꯔꯅꯤ ꯏꯅꯥꯎ ꯑꯩ ꯁꯣꯏꯗꯅ ꯆꯠꯆꯔꯅꯤ ꯅꯈꯣꯏ ꯑꯅꯤꯒꯤ ꯁꯥꯒꯤ ꯇꯤꯡꯈꯪꯒꯨꯝꯂꯕ ꯍꯨ ꯄꯨꯔꯕ ꯋꯥꯍꯩ ꯀꯌꯥꯗꯨꯒꯤ ꯃꯃꯥꯡꯗ ꯁꯥꯡꯊꯅ ꯂꯦꯞꯅꯕꯒꯤ ꯊꯧꯅꯥ ꯑꯩꯉꯣꯟꯗ ꯂꯩꯇꯦ ꯑꯗꯨꯕꯨ ꯗꯣꯛꯇꯔ ꯃꯁꯤꯃꯇꯪꯗꯤ ꯅꯤꯡꯁꯤꯡꯕꯤꯌꯨ ꯅꯈꯣꯏꯒꯤ ꯄꯨꯟꯁꯤꯗꯤ ꯃꯤ ꯍꯥꯠꯄ ꯅꯠꯇꯦ ꯃꯤ ꯀꯟꯕꯅꯤ ꯑꯗꯨꯒ ꯃꯁꯤꯃꯁꯨ ꯈꯪꯕꯤꯌꯨ ꯖꯒꯠꯀꯤ ꯅꯨꯡꯁꯤꯕ ꯄꯨꯝꯅꯃꯛꯅ ꯃꯤꯅꯝꯕ ꯑꯣꯏꯈ꯭ꯔꯕꯁꯨ ꯃꯃꯥꯅ ꯃꯆꯥꯕꯨ ꯅꯨꯡꯁꯤꯕꯗꯤ ꯃꯤꯅꯝꯕ ꯅꯠꯇꯦꯀꯣ ꯗꯣꯛꯇꯔ ꯄꯨꯔꯅꯤꯃꯥ ꯅꯨꯄꯤꯗꯨꯕꯨ ꯆꯠꯈ꯭ꯔꯕꯖꯥꯠꯂꯅꯦ ꯍꯣꯏ ꯆꯠꯈ꯭ꯔ ꯃꯥꯜꯂꯦ ꯇꯥꯃꯣ ꯄꯨꯔꯅꯤꯃꯥ ꯅꯨꯄꯤꯗꯨꯒꯤ ꯑꯔꯨꯕꯤꯒꯤ ꯋꯥꯍꯩ ꯈꯔꯗꯨꯅ ꯑꯩꯕꯨ ꯇꯁꯦꯡꯅ ꯃꯤꯀꯞ ꯊꯣꯛꯍꯜꯂꯦ ꯄꯨꯔꯅꯤꯃꯥ ꯇꯥꯃꯣ ꯑꯩ ꯃꯤꯀꯞ ꯊꯣꯛꯍꯜꯂꯦ ꯆꯨꯝꯃꯤ ꯑꯩ ꯌꯥꯝꯅ ꯅꯤꯡꯉꯝꯂꯛꯇ꯭ꯔꯦ ꯄꯨꯔꯅꯤꯃꯥ ꯅꯣꯡ ꯍꯦꯛ ꯉꯥꯟꯕꯒ ꯑꯩ ꯅꯨꯄꯤꯗꯨꯒꯤ ꯈꯣꯡꯒꯨꯟ ꯁꯣꯏꯗꯅ ꯂꯤꯒꯅꯤ ꯄꯨꯔꯅꯤꯃꯥ ꯀꯥꯟꯅꯗꯦꯗ ꯇꯥꯃꯣ
matamsisu yam thengle pothanaba tawbiro Imagi sanatoy! Imagi mangjari da ko imagi sanatoy! Bema. Nang nadum na sat kraga mama na kanaga na yung gaduri bano. Tuo ka dorgi lang. Mama mo kanaga hingaw ko hay bano mamagi sanatoy. Sanatoy. Sibo kari mataw ko bagine Hezor. Mamagi matadagi sena loto na tamjaway sabang mapam kaday dano nang napuri ba. Kanino nang natawri ba si Sanatoy? Mamagi sanatoy. Subo, saan na bahay ba duran eh, Sanatoy? Nang nana mawayasing do, pupu na kanam na kaura sige na eh, pupugi Sanatoy. Nagyaw draba sangsar sida mamana kanagya sa dano inglu kada ba. Puna magnakida magtane, nakakida magta. Bema, tolos. Pum na magmapumagi lilangag tani. Kuy na panakap to na sudo. Sudo mahal kadubalay tre, Bema. Tos. Kura, hausik kay na tau kada ba si Bukarino. Ay nakangkan Bema magisagdam law kibatasu, makakida magtane. Bema. Makakida magtane. Bema, tusi ka doon. Hausik tiloy. Englo bagi kanadre, siki manasaruk sa mayan na pare. Ibungo, doktor nang sulang libra. Leng salu. Ashiba masabu kono na kabliba mahakasibo. Mani, mahak jamunani. Mata mamagi, egi jamuna. Atuti, shiri banganga sinakana. Egi ja, bisak pikling diga una mirai bikraba. Marai ba tira ba egi Ay, sa. bumagla na pupugi Sanatoy. Kura, karino mo si. Egi min mahang na uri ba drisya mayama si ba kura. Bungo, Minung siya udar ba tamo siya. Mayri tok na chalak lipa masya ka sinakari. Kanagi damak. Masibo inilang jero papayama dugi mahira ne. Esyo. Nahak mapamasida. Ngasi ay awaban numisida. Ay ngon namun na yeng duna ningam dabawahi na tiyang tariban nakakasibok kanado. Siya aroy ba numita? Tung na bahay mo to. Tungay na ko. Babagi siya na to ay. Ngay ko! Isagi masaso ka no. Nakakanano ay masakang de, nakakanano. amok tatap ko kay daw bagi. Tatap ko. Jamuna. Nakpikpam tok trabe iran kaya po doon. Siya aroy ba numisida nga siya ay. Nanggi na naktalak ni Jamuna. Nang nahigiran siya mukta din nakpiyok kay daw bagi Jamuna. Tawid. Adum na hay ba hong na di ko. Nga sige tayo bang dalaan da mga mamigo kanalay bagi na ibungo. Nahak ay ipuroy pa. Ay isagi aroy ba numisida. Ay nahak dalaglabag ko. Bema. Ano ba sito? Uri ba matawa siya? Kasi nung siya ba nasakay na magibikop siya nang nanuni Minoktugi. Kani matawa ko bagi na ipagi, Bema. Kura, Bema. nasi nung namba na ay kita na ginong sira ba isabo mundo na pubika. Bema. Karamba mama na masabo kay na badawaroy na bayaw bagine kura. Bema. Ang sikador ko. Jamuna. Pugi sa nato. Ngasi
ngasi aina ningba khaibata thanlaba piranglaga sida nasana nokningdana nokliba minoksige artha Bema kanana su khangba ngamloine khura mangda lepliba pukchen chawraba mahagasi nattana mahagasi nattana Ay khangi Jamuna ay pumnamak khangi nangi Minoktugi Artha ayna soidanamak mahiyalangani Jamuna ayna mahiyalangani Jamuna